ꯑꯣꯖꯥ, ꯑꯗꯨꯒ ꯑꯩꯈꯣꯏꯒꯤ ꯃꯅꯤꯄꯨꯔꯅ ꯌꯨꯝꯕꯨ ꯑꯣꯏꯔꯒ ꯑꯩꯈꯣꯏꯒꯤ ꯈꯨꯃꯟ ꯂꯝꯄꯥꯛꯇ ꯆꯠꯊꯔꯤꯕ 69ꯁꯨꯕ ꯅꯦꯁꯅꯦꯜ ꯁ꯭ꯀꯨꯜ ꯒꯦꯝꯁꯇ ꯆꯠꯊꯔꯤꯕꯗ ꯑꯩꯈꯣꯏꯒꯤ ꯔꯥꯖꯁꯊꯥꯟꯒꯤ ꯁ꯭ꯀꯨꯜꯒꯤ, ꯔꯥꯖꯁꯊꯥꯟꯗꯒꯤ ꯂꯥꯛꯈꯤꯕ ꯇꯤꯝ ꯍꯥꯏꯕ ꯇꯥꯔꯦ, ꯋꯨꯁꯨꯒꯤ ꯁꯥꯟꯅꯔꯣꯏꯁꯤꯡ ꯂꯥꯛꯄ ꯃꯇꯝꯗ ꯁꯥꯟꯅꯔꯨꯔꯒ ꯂꯝꯕꯤꯗ ꯍꯟꯈꯤꯕꯗ ꯑꯩꯈꯣꯏ ꯂꯝꯕꯤꯗ ꯄꯨꯡ 2ꯔꯣꯝ ꯐꯥꯎꯕ ꯈꯥꯝꯃꯒ ꯂꯩꯖꯕ ꯃꯈꯣꯏꯗ ꯌꯥꯎꯖꯕ ꯄꯩꯁꯥꯁꯤꯡꯁꯦ ꯂꯣꯏꯅꯃꯛ ꯂꯧꯕꯤꯈ꯭ꯔꯦ꯫ ꯑꯗꯨꯒ ꯑꯀꯤ ꯑꯈꯪ ꯈꯨꯠꯂꯥꯏ ꯎꯠꯂꯒ ꯑꯀꯤ ꯑꯈꯪ ꯆꯠꯊꯈꯤꯕꯒꯤ ꯊꯧꯑꯣꯡꯁꯦ ꯁꯤ ꯑꯇꯣꯞꯄ ꯃꯥꯏꯀꯩꯗꯒꯤꯁꯨ ꯀꯟꯗꯦꯝ ꯇꯧꯔꯛꯑꯦ꯫ ꯑꯗꯨꯕꯨ ꯁꯤꯒꯨꯝꯕ ꯊꯧꯑꯣꯡ ꯑꯁꯤꯅ ꯑꯩꯈꯣꯏꯒꯤ ꯑꯇꯣꯞꯄ ꯁ꯭ꯇꯦꯠꯁꯤꯡꯗ ꯂꯩꯔꯤꯕ ꯁꯥꯟꯅꯔꯣꯏꯁꯤꯡ ꯅꯠꯇ꯭ꯔꯒꯅ ꯑꯦꯅꯤ ꯇꯨꯔꯤꯁꯀꯨꯝꯕ ꯂꯝ ꯀꯣꯏꯕ ꯂꯥꯛꯄꯁꯤꯡꯗ ꯁꯨꯃꯥꯏꯅ ꯁꯨꯝ ꯆꯠꯊꯔ ꯂꯩ ꯇꯥꯔꯒꯗꯤ ꯑꯇꯣꯞꯄ ꯁ꯭ꯇꯦꯠꯇꯒꯤ ꯅꯈꯣꯏ ꯃꯅꯤꯄꯨꯔꯗ ꯂꯥꯛꯄꯗ ꯑꯀꯤꯕ ꯑꯃ ꯑꯗꯨꯝ ꯐꯥꯎꯔꯒ ꯂꯩꯍꯟꯕꯒꯤ ꯐꯤꯕꯝ ꯂꯩꯔꯒꯗꯤ, ꯍꯧꯖꯤꯛ ꯍꯧꯖꯤꯛ ꯑꯩꯈꯣꯏ ꯃꯅꯤꯄꯨꯔꯗ ꯄ꯭ꯔꯦꯁꯤꯗꯦꯟꯠ ꯔꯨꯜ ꯂꯩꯔꯤꯕꯅꯤ ꯍꯥꯏꯁꯦ ꯑꯇꯣꯞꯄ ꯁ꯭ꯇꯦꯠꯁꯤꯡ ꯑꯗꯨꯝ ꯈꯪꯅꯔꯤꯕ ꯉꯥꯛꯇꯅꯤ꯫ ꯑꯗꯨꯕꯨ ꯃꯤꯠꯌꯦꯡꯗ ꯑꯇꯣꯞꯄ ꯁ꯭ꯇꯦꯠꯇꯒꯤ ꯂꯥꯛꯄ ꯁꯥꯟꯅꯔꯣꯏ ꯅꯠꯇ꯭ꯔꯒꯅ ꯑꯦꯅꯤ ꯀꯃꯟ ꯄꯔꯁꯟꯁꯤꯡꯅ ꯂꯥꯛꯄ ꯃꯇꯝꯗ ꯑꯩꯈꯣꯏ ꯃꯅꯤꯄꯨꯔꯁꯦ ꯆꯪꯉꯛꯄ ꯃꯇꯝꯗ ꯑꯀꯤ ꯇꯨꯖꯨꯡꯕ ꯑꯃ ꯐꯥꯎꯍꯟꯕ ꯂꯩ, ꯎꯔꯤꯕꯁꯦ꯫ ꯄ꯭ꯔꯦꯁꯤꯗꯦꯟꯠ ꯔꯨꯜ ꯂꯩꯔꯒꯁꯨ ꯁꯤꯒꯨꯝꯕꯒꯤ ꯆꯠꯅ ꯀꯥꯡꯂꯣꯟ ꯀꯌꯥ ꯑꯃ ꯉꯥꯛꯇꯕꯒꯤ ꯂꯩꯔꯤꯕꯁꯤꯅ ꯑꯇꯣꯞꯄ ꯁ꯭ꯇꯦꯠꯀꯤ ꯃꯤꯑꯣꯏꯁꯤꯡꯗ ꯌꯥꯝꯅ ꯅꯨꯡꯉꯥꯏꯇꯕ ꯑꯃ ꯄꯣꯛꯍꯜꯂꯦ ꯍꯥꯏꯇꯥꯔꯦ꯫ ꯑꯣꯖꯥ, ꯁ꯭ꯋꯥꯏ ꯃꯇꯥꯡꯗ ꯀꯃꯥꯏꯅ ꯊꯝꯕꯤꯅꯤꯡꯉꯤ ꯑꯣꯖꯥ? ꯀꯩꯅꯣꯅꯦ, ꯃꯁꯦ ꯄ꯭ꯔꯦꯁꯤꯗꯦꯟꯠ ꯔꯨꯜ ꯂꯩꯕ ꯂꯩꯇꯕꯩ ꯋꯥ ꯅꯠꯇꯦꯕꯀꯣ꯫ ꯇꯧꯅꯔꯤꯕ ꯊꯕꯛꯁꯤꯗ ꯒꯚꯔꯟꯃꯦꯟꯠ ꯃꯋꯥ ꯂꯧꯗꯦ ꯍꯥꯏꯕꯅꯦꯕ꯫ ꯁꯔꯀꯥꯔ ꯃꯋꯥ ꯂꯧꯗꯦ ꯍꯥꯏꯁꯦ ꯃꯤꯂꯤꯇꯦꯟꯠꯁꯤꯡꯅ ꯀꯌꯥꯔꯛ ꯎꯠꯈ꯭ꯔꯕꯅꯦ꯫ ꯑꯗꯨꯕꯨ ꯁꯔꯀꯥꯔꯅ ꯑꯦꯛꯁꯟ ꯑꯝꯇ ꯇꯧ ꯉꯝꯗꯕꯩ ꯋꯥꯅꯤ꯫ ꯉꯔꯥꯡ ꯅꯍꯥꯟꯒꯤ ꯊꯧꯑꯣꯡꯁꯤꯁꯨ ꯌꯥꯝ ꯏꯀꯥꯏꯅꯤꯡꯉꯥꯏꯅꯤ ꯍꯥꯏꯇꯥꯔꯦ꯫ ꯍꯧꯖꯤꯛꯐꯥꯎꯗ ꯃꯅꯤꯄꯨꯔ ꯒꯣꯔꯃꯦꯟꯒꯤ ꯌꯥꯁ ꯗꯤꯄꯥꯔꯠꯃꯦꯟꯅ FIR ꯇꯧꯔꯛꯏꯁꯨ ꯈꯔ ꯊꯦꯡꯃꯟꯕ꯭ꯔꯥ ꯍꯥꯏꯅ ꯈꯜꯂꯤ꯫ ꯚꯤꯗꯤꯑꯣꯅꯒ ꯚꯥꯏꯔꯦꯜꯒ ꯑꯣꯏꯔꯛꯑꯀꯥꯟꯗ ꯌꯥꯁ ꯗꯤꯄꯥꯔꯠꯃꯦꯟꯅ FIR ꯇꯧꯔꯛꯄꯅꯦ ꯍꯥꯏꯇꯥꯔꯦꯀꯣ꯫ ꯈꯨꯗꯛꯇ ꯃꯗꯨꯒꯤ ꯑꯣꯏꯕ ꯑꯉꯥꯡꯁꯤꯡꯗꯨꯕꯨ ꯄꯨꯡ 2 ꯗꯤꯇꯦꯟ ꯇꯧꯔꯒ ꯊꯝꯃꯒ ꯄꯩꯁꯥ ꯃꯨꯟꯈ꯭ꯔꯦ ꯍꯥꯏꯁꯦ ꯈꯪꯕ ꯇꯥꯔꯒꯗꯤ, ꯈꯨꯗꯛꯇ ꯑꯗꯨꯋꯥꯏꯗꯨꯗ ꯑꯣꯄꯔꯦꯁꯟ ꯆꯠꯊꯒꯗꯕꯅꯤ꯫ ꯑꯗꯨꯋꯥꯏꯗꯨꯗ ꯀꯅꯥ ꯀꯅꯥ ꯍꯥꯟꯅ ꯀ꯭ꯔꯥꯏꯝ ꯔꯦꯀꯣꯔꯠ ꯂꯩꯕ ꯀꯅꯥ ꯀꯅꯥ ꯂꯩ, ꯃꯣꯏꯕꯨ ꯐꯥꯒꯠꯄ ꯈꯣꯠꯄ꯫ ꯁꯦ, ꯁꯝꯅ ꯍꯥꯏꯔꯕꯗ 26 ꯖꯅꯋꯥꯔꯤ ꯅꯛꯁꯜꯂꯛꯄꯁꯤꯗ ꯍꯥꯟꯅ ꯌꯥꯑꯣꯜꯒꯤ ꯊꯕꯛ ꯇꯧꯔꯝꯕ, ꯍꯥꯟꯅ ꯃꯤꯂꯤꯇꯦꯟꯠꯅꯦꯅ ꯁꯔꯀꯥꯔꯅ ꯐꯥꯕ ꯄꯨꯟꯕ ꯇꯧꯈ꯭ꯔꯕ ꯃꯌꯥꯝꯗꯨꯒꯤ ꯃꯌꯨꯝꯗ ꯀꯃꯥꯟꯗꯣꯁꯤꯡꯅ, ꯃꯅꯤꯄꯨꯔ ꯄꯨꯂꯤꯁꯅ ꯑꯦꯟꯀ꯭ꯋꯥꯏꯔꯤ ꯂꯣꯏꯅ ꯆꯠꯂꯝꯒꯅꯤ꯫ ꯃꯥ ꯃꯨꯚꯃꯦꯟꯠ ꯀꯥꯏ ꯇꯧꯔꯤ, ꯀꯥꯏꯗ ꯂꯩꯔꯤ, ꯀꯔꯤ ꯀꯔꯤ ꯐ꯭ꯔꯤꯟꯖ ꯑꯣꯏꯕ, ꯚꯜꯅꯔꯦꯕꯜ ꯑꯣꯏꯕ ꯊꯕꯛ ꯀꯔꯤ ꯀꯔꯤ ꯇꯧꯔꯤ, ꯕꯦꯔꯥ ꯂꯩꯕ ꯖꯒꯥ ꯀꯩ ꯂꯩꯌꯦꯅ꯫ ꯑꯗꯣ ꯃꯣꯁ ꯑꯣꯐ the time ꯀꯥꯡꯄꯣꯛꯄꯤꯗ ꯀꯩꯗ ꯆꯠꯊꯕ ꯃꯇꯝꯗꯗꯤ ꯃꯁꯤ ꯃꯅꯤꯄꯨꯔ ꯄꯨꯂꯤꯁꯅ ꯇꯧꯕ ꯉꯝꯗꯕꯒꯤ ꯃꯃꯤ ꯑꯃ ꯎꯏꯀꯣ꯫ ꯁꯤꯒ ꯅꯛꯅꯕ ꯑꯦꯛꯖꯥꯝꯄꯜꯗ ꯉꯍꯥꯟ ꯎꯈ꯭ꯔꯨꯜꯗ ꯁꯃꯟ ꯇꯧꯕ ꯆꯠꯂꯨꯕ ꯃꯅꯤꯄꯨꯔ ꯄꯨꯂꯤꯁ ꯑꯃꯐꯥꯎ ꯐꯨꯕꯤꯔꯛꯇꯅ ꯂꯩꯗꯅꯀꯣ, ꯐꯨꯕꯤꯔꯛꯇꯅ ꯇꯧꯗꯅ ꯁꯔꯀꯥꯔ ꯑꯦꯛꯁꯟ ꯑꯝꯇ ꯂꯧꯕ ꯉꯝꯗꯦ ꯍꯥꯏꯇꯥꯔꯦꯀꯣ꯫ ꯑꯗꯣ ꯁꯤꯒꯨꯝꯕ ꯁ꯭ꯇꯦꯞꯁꯤ ꯁꯨꯝ ꯂꯩꯔꯒꯗꯤ ꯒꯚꯔꯟꯃꯦꯟꯠꯁꯤ ꯉꯁꯥꯏꯒꯤ ꯃꯥꯒꯤ ꯃꯊꯧꯗꯣ ꯇꯧꯕ ꯉꯝꯃꯛꯇꯕꯅꯤꯅ ꯄ꯭ꯔꯖꯥꯒꯤ ꯊꯥꯖꯕꯁꯦ ꯁꯨꯝ ꯃꯥꯡꯉꯛꯄ ꯇꯥꯕꯅꯦ꯫ ꯑꯗꯨꯒ CSO ꯍꯥꯏꯗꯤ ꯑꯣꯏꯗ ꯄꯥꯗꯕ CSO ꯍꯥꯏꯇꯥꯔꯦ, ꯂꯩꯗꯅꯀꯣ, ꯑꯗꯨꯒꯨꯝꯕꯒꯤ ꯀꯩꯅꯣꯁꯤꯅ, ꯃꯣꯏꯒꯤ ꯃꯄꯥꯡꯒꯜꯁꯤꯅ ꯁꯨꯝ ꯀꯟꯈꯠꯂꯛꯄ ꯇꯥꯕꯅꯤ꯫ ꯃꯁꯤꯒꯤ ꯑꯦꯛꯖꯥꯝꯄꯜ ꯍꯥꯏꯕꯨ ꯀꯣꯇꯨ ITLFꯅ ꯁꯔꯀꯥꯔꯅ ꯂꯝꯕꯤ ꯆꯠꯄ ꯌꯥꯅꯤꯅ ꯃꯁꯥꯅ ꯑꯣꯔꯒꯅꯥꯏꯖ ꯇꯧꯖꯕ ꯁꯦꯀ꯭ꯌꯨꯔꯤꯇꯤ ꯐꯥꯎꯗ ꯀꯌꯥ ꯀꯟꯅ ꯅꯨꯄꯤ ꯑꯉꯥꯡ ꯊꯥꯗꯣꯛꯇꯅ, ꯊꯨꯒꯥꯏꯗꯅ ꯈꯣꯠꯈꯥꯏꯗꯅ ꯇꯧꯈ꯭ꯔꯕꯅꯤ꯫ ꯑꯗꯨꯅ ꯃꯁꯤꯒꯤ ꯄꯣꯠꯁꯤ ꯁꯔꯀꯥꯔꯅ ꯂꯨꯝꯅ ꯂꯧꯔꯒ ꯂꯣꯒꯤ ꯑꯦꯟꯐꯣꯔꯁꯃꯦꯟꯠꯁꯤ ꯈꯔ ꯍꯦꯟꯅ ꯃꯄꯥꯡꯒꯜ ꯀꯟꯅ ꯇꯧꯕꯒꯤ ꯇꯉꯥꯏꯐꯗꯕꯗꯨ ꯌꯥꯝ ꯆꯥꯎꯅ ꯂꯩ꯫ ꯑꯗꯨꯒ ꯑꯩ ꯃꯅꯤꯄꯨꯔꯤ ꯃꯆꯥ ꯑꯃ ꯑꯣꯏꯅ ꯍꯥꯏꯇꯥꯔꯦ, ꯌꯨꯅꯥꯏꯇꯦꯗ ꯀꯃꯤꯇꯤꯒꯤ ꯁꯦꯀ꯭ꯔꯦꯇꯔꯤ ꯑꯃ ꯑꯣꯏꯅ, ꯃꯤꯌꯥꯝꯒꯤ ꯑꯦꯛꯇꯤꯚꯤꯁ ꯑꯃ ꯑꯣꯏꯅ ꯍꯥꯏꯇꯥꯔꯦꯀꯣ, ꯄꯕ꯭ꯂꯤꯛ ꯂꯤꯗꯔ ꯑꯃ ꯑꯣꯏꯅ ꯑꯩꯈꯣꯏ ꯃꯁꯤꯒꯤ ꯊꯧꯗꯣꯛꯁꯤꯒꯤ ꯃꯇꯥꯡꯗ ꯍꯔꯤꯌꯥꯅꯥꯒꯤ ꯍꯧꯖꯤꯛ ꯂꯩꯔꯤꯕ ꯔꯥꯖꯁꯊꯥꯟ, ꯍꯔꯤꯌꯥꯅꯥ, ꯑꯗꯩ ꯑꯇꯩ ꯑꯇꯩ ꯁ꯭ꯀꯨꯜꯁꯤꯡꯗꯒꯤ ꯂꯥꯛꯑꯝꯕ ꯑꯩꯈꯣꯏ ꯑꯉꯥꯡꯁꯤꯡꯒꯤ ꯃꯃꯥꯡꯗꯨꯗ ꯑꯩ ꯃꯅꯤꯄꯨꯔ ꯃꯤꯌꯥꯝꯒꯤ ꯁꯥꯏꯠꯇꯒꯤ ꯁꯤꯒꯨꯝꯕ ꯊꯧꯗꯣꯛꯁꯦ ꯊꯣꯛꯄꯁꯦ ꯑꯩꯈꯣꯏꯁꯨ ꯅꯨꯡꯉꯥꯏꯇꯦ꯫ ꯑꯩꯈꯣꯏꯅ ꯂꯥꯟꯕ ꯂꯩꯔꯝꯃꯒꯗꯤ ꯑꯩꯈꯣꯏ ꯂꯥꯜꯂꯦꯅ ꯍꯥꯏꯖꯔꯤꯁꯤꯅꯤ꯫ ꯇꯧꯕꯇꯕꯨ ꯑꯩ ꯍꯥꯏꯖꯔꯤ, ꯑꯗꯨꯒ ꯇꯧꯕꯇꯕꯨ ꯉꯁꯥꯏꯒꯤ ꯒꯚꯔꯟꯃꯦꯟꯠ ꯑꯣꯐ ꯃꯅꯤꯄꯨꯔꯅ ꯇꯧꯔꯛꯏꯕ ꯁ꯭ꯇꯦꯞ ꯂꯧꯕ ꯉꯝꯗꯕꯁꯦ, ꯁꯤꯒꯤ ꯃꯇꯥꯡꯗꯗꯤ ꯌꯥꯝꯅ ꯏꯀꯥꯏꯅꯤꯡꯉꯥꯏ ꯑꯣꯏꯕ, ꯌꯥꯝ ꯁꯦꯝꯐꯨꯜ ꯑꯣꯏꯕ ꯁꯤꯆꯨꯋꯦꯁꯟ ꯑꯃ, ꯚꯥꯔꯠ ꯁꯔꯀꯥꯔꯒꯤ ꯃꯃꯥꯡꯗ, ꯑꯇꯣꯞꯄ ꯁ꯭ꯇꯦꯠꯀꯤ ꯃꯃꯥꯡꯗ ꯑꯩꯈꯣꯏꯁꯦ ꯌꯥꯝꯅ ꯏꯀꯥꯏꯕ ꯐꯤꯕꯝ ꯑꯃꯗ ꯁꯔꯀꯥꯔꯅ ꯊꯝꯕꯁꯦ, ꯃꯁꯤꯒꯤ ꯃꯇꯥꯡꯗ ꯑꯦꯛꯁꯟ ꯂꯧꯈꯠꯇꯕꯁꯤ ꯀꯟꯗꯦꯝ ꯇꯧꯏ, ꯑꯗꯨꯒ ꯊꯨꯅ ꯑꯦꯛꯁꯟ ꯂꯧꯈꯠꯍꯟꯅꯤꯡꯕꯒꯤ ꯋꯥꯈꯜꯂꯣꯟꯁꯦ ꯃꯤꯄꯨꯝ ꯈꯨꯗꯤꯡꯃꯛꯇ ꯂꯩꯔꯝꯒꯅꯤ ꯍꯥꯏꯕꯁꯦ ꯁꯨꯃꯥꯏꯅ ꯊꯝꯖꯒꯦ꯫ ꯑꯣꯀꯦ, ꯊꯥꯒꯠꯆꯔꯤ ꯑꯣꯖꯥ꯫ ꯑꯣꯖꯥ꯫